ꯌꯥꯏꯐꯔꯕ ꯀ꯭ꯔꯣꯅꯣꯃꯤꯅꯦꯁꯟ ꯌꯥꯝ ꯀꯥꯟꯅꯕ ꯃꯌꯥꯝꯗ ꯍꯥꯏꯖꯒꯦꯀꯣ꯫ ꯖꯨꯟꯒꯤ ꯗꯦꯠ 2ꯗꯒꯤ ꯍꯧꯔꯒꯅꯦ, ꯃꯇꯝ ꯈꯔꯒꯤ ꯑꯣꯏꯅ ꯖꯨꯄꯤꯇꯔ ꯍꯥꯏꯔꯤꯕ ꯄ꯭ꯂꯥꯅꯦꯠꯁꯤꯅꯅꯦ, ꯑꯩꯈꯣꯏꯒꯤ ꯀꯦꯟꯁꯔ ꯍꯥꯏꯔꯤꯕ ꯃꯥꯒꯤ ꯁꯤꯁꯇꯦꯝꯗ ꯂꯥꯛꯄ ꯍꯥꯏꯇꯥꯔꯦ꯫ ꯃꯔꯛ ꯊꯠꯅ ꯚꯤꯗꯤꯑꯣ ꯑꯁꯤꯕꯨ ꯎꯕꯤꯔꯤꯕꯁꯤꯡꯅ ꯇꯥꯏꯕꯪ ꯄꯥꯟꯕ ꯁꯦꯝꯕ ꯃꯄꯨꯅ ꯌꯥꯏꯐꯔꯦ ꯍꯥꯏꯕꯤꯔꯝꯃꯨꯀꯣ꯫ ꯈ꯭ꯔꯤꯁꯇꯤꯌꯟꯒꯤꯁꯨ ꯖꯤꯁꯨꯅ ꯌꯥꯏꯐꯔꯦ, ꯑꯗꯨꯒ "Thank you Lord" ꯍꯥꯏꯔꯝꯃꯨꯀꯣ꯫ ꯑꯗꯨꯒ ꯈ꯭ꯔꯤꯁꯇꯤꯌꯟꯒꯤ, ꯍꯤꯟꯗꯨꯒꯤ, ꯃꯨꯁꯂꯤꯝꯒꯤ ꯂꯣꯏꯅꯃꯛ ꯌꯥꯏꯀꯣ꯫ ꯑꯩꯈꯣꯏ ꯄꯨꯝꯅꯃꯛ ꯐꯝꯃꯤꯟꯅꯔꯁꯤ꯫ ꯑꯩꯈꯣꯏ ꯍꯤꯡꯉꯤꯉꯩꯁꯤꯗ, ꯑꯩꯁꯦ ꯑꯦꯛꯁꯤꯗꯦꯟ ꯊꯣꯛꯑ ꯂꯩꯔꯝꯃꯣꯕꯀꯣ, ꯎꯈ꯭ꯔꯨꯜꯗ꯫ ꯑꯩꯕꯨ ꯀꯟꯗꯣꯏꯁꯦ ꯎꯈ꯭ꯔꯨꯜꯒꯤ ꯏꯆꯤꯜ ꯏꯅꯥꯎꯅꯅꯦꯕꯀꯣ꯫ ꯑꯩꯁꯦ ꯂꯤꯂꯣꯡꯗ ꯑꯦꯛꯁꯤꯗꯦꯟ ꯊꯣꯛꯑ ꯂꯩꯔꯝꯃꯣꯕꯀꯣ꯫ ꯑꯩꯕꯨ ꯀꯟꯗꯣꯏꯁꯦ ꯂꯤꯂꯣꯡꯒꯤ ꯏꯆꯤꯜ ꯏꯅꯥꯎꯅꯅꯦꯕꯀꯣ꯫ ꯑꯩꯁꯦ ꯗꯦꯜꯂꯤ ꯆꯠꯂꯣ, ꯗꯦꯜꯂꯤꯗ ꯑꯦꯛꯁꯤꯗꯦꯟ ꯊꯣꯛꯑꯕꯀꯣ꯫ ꯑꯩꯁꯦ ꯀꯟꯗꯣꯏꯁꯦ ꯗꯦꯜꯂꯤꯒꯤ ꯃꯌꯥꯡꯗꯨꯅꯅꯦꯕꯀꯣ꯫ ꯈ꯭ꯋꯥꯏꯗꯒꯤ ꯐꯕꯗꯤ ꯅꯨꯡꯁꯤꯅꯕꯗꯨꯅꯤꯀꯣ꯫ ꯅꯨꯡꯁꯤꯅꯕꯁꯤꯅ ꯈ꯭ꯋꯥꯏꯗꯒꯤ ꯃꯔꯨ ꯑꯣꯏ꯫ ꯅꯨꯡꯁꯤꯅꯗ꯭ꯔꯒꯗꯤ ꯂꯥꯏ ꯂꯩꯇꯦ꯫ ꯂꯥꯏꯅ ꯄꯥꯝꯃꯤꯁꯦ ꯑꯩꯈꯣꯏ ꯅꯨꯡꯁꯤꯅꯕ꯫ ꯂꯥꯏꯒꯤ ꯃꯤꯡꯗ ꯑꯩꯈꯣꯏ ꯃꯤ ꯍꯥꯠꯅꯕ ꯇꯣꯛꯑꯁꯤ, ꯂꯥꯏꯒꯤ ꯃꯤꯡꯗ ꯑꯩꯈꯣꯏ ꯀꯗꯔ ꯇꯧꯕ ꯇꯣꯛꯑꯁꯤꯀꯣ꯫ ꯍꯦꯟꯅ ꯍꯦꯟꯅ ꯐꯕ ꯑꯣꯏꯃꯤꯟꯅꯔꯁꯤ꯫ ꯂꯥꯏꯅ ꯄꯥꯝꯕꯗꯤ ꯑꯩꯈꯣꯏ ꯅꯨꯡꯁꯤꯅꯕꯅꯤꯀꯣ꯫ ꯑꯗꯨꯒ ꯑꯩ ꯀꯟꯗꯣꯏꯁꯦ ꯑꯃꯦꯔꯤꯀꯥ ꯆꯠꯂꯀꯥꯟꯗ ꯑꯩꯁꯦ ꯑꯦꯛꯁꯤꯗꯦꯟ ꯊꯣꯛꯑꯣ, ꯑꯩ ꯀꯟꯗꯣꯏꯁꯦ ꯑꯃꯦꯔꯤꯀꯥ ꯃꯆꯥꯅꯅꯤꯀꯣ꯫ ꯂꯩꯔꯝꯃꯤꯕ ꯃꯤꯗꯣ, ꯂꯩꯃꯤꯟꯅꯕ ꯅꯛꯅꯕꯀꯣ, ꯅꯨꯡꯁꯤꯅꯁꯤ꯫ ꯑꯐꯕ ꯃꯤꯈꯩꯗꯤ ꯂꯣꯏꯅꯃꯛ ꯐꯩ, ꯑꯗꯣ ꯐꯠꯇꯕ ꯃꯤꯗꯤ ꯃꯩꯇꯩ ꯑꯣꯏꯁꯅꯨ, ꯍꯤꯟꯗꯨ ꯑꯣꯏꯁꯅꯨ, ꯈ꯭ꯔꯤꯁꯇꯤꯌꯟ ꯑꯣꯏꯁꯅꯨ, ꯐꯠꯇꯕ ꯃꯤꯗꯤ ꯂꯥꯏꯅ ꯌꯥꯗꯦ꯫ ꯑꯩꯒꯤ ꯁꯝ ꯈꯤꯇꯪ ꯊꯥꯖꯕꯅꯤ, ꯋꯥꯔꯧꯕꯤꯕ ꯌꯥꯗꯦ꯫ ꯍꯦꯟꯅ ꯍꯦꯟꯅ ꯐꯕ꯫ ꯖꯨꯄꯤꯇꯔ ꯍꯥꯏꯔꯤꯕ ꯄ꯭ꯂꯥꯅꯦꯠꯁꯤ ꯑꯩꯈꯣꯏꯒꯤ ꯁꯣꯂꯔ ꯁꯤꯁꯇꯦꯝꯗ ꯃꯥꯅ ꯈ꯭ꯋꯥꯏꯗꯒꯤ ꯆꯥꯎꯏ, ꯑꯗꯨꯅ ꯃꯥꯅ ꯑꯩꯈꯣꯏ ꯃꯌꯥꯝꯕꯨ ꯉꯥꯛꯄꯤꯕ, ꯁꯦꯝꯕꯤꯕ ꯃꯄꯤ ꯃꯄꯥ ꯑꯣꯏ꯫ ꯖꯨꯄꯤꯇꯔꯁꯦ ꯂꯩꯔꯝꯗ꯭ꯔꯒꯗꯤ ꯑꯩꯈꯣꯏꯒꯤ ꯑꯥꯔꯠꯁꯤꯗ ꯌꯥꯝꯅ ꯐꯠꯇꯕ ꯏꯝꯄꯦꯛ ꯑꯃ ꯄꯤꯒꯅꯤꯀꯣ꯫ ꯊꯥꯏꯅꯒꯤ ꯑꯩꯈꯣꯏꯒꯤ ꯖꯨꯔꯥꯁꯤꯛ ꯋꯥꯔꯜꯒꯤ ꯃꯇꯝꯗ ꯑꯩꯈꯣꯏꯒꯤ ꯀꯩꯅꯣ ꯇꯧꯈꯤꯕꯗꯣ, ꯑꯩꯈꯣꯏ ꯑꯦꯁꯇꯦꯔꯣꯏꯗ ꯃꯦꯇꯤꯑꯣꯔꯁ ꯃꯌꯥꯝꯅ ꯊꯨꯒꯥꯏꯔꯒ ꯂꯥꯛꯑꯒ ꯑꯩꯈꯣꯏꯒꯤ ꯗꯥꯏꯅꯣꯁꯣꯔ ꯃꯌꯥꯝ ꯑꯃ ꯁꯤꯈꯤꯕꯗꯣ, ꯖꯨꯄꯤꯇꯔꯁꯤꯅ ꯑꯩꯈꯣꯏꯒꯤ ꯄ꯭ꯂꯥꯅꯦꯠ ꯑꯥꯔꯠꯅꯦꯕ, ꯁꯤꯁꯤꯅ ꯄ꯭ꯂꯥꯅꯦꯠ ꯑꯥꯔꯠꯅꯦ ꯈꯜꯂꯁꯦꯕꯀꯣ꯫ ꯁꯤꯗ ꯂꯥꯛꯄ ꯑꯩꯈꯣꯏꯒꯤ ꯑꯦꯁꯇꯦꯔꯣꯏꯗꯁ, ꯃꯦꯇꯤꯑꯣꯔꯁ ꯃꯌꯥꯝꯗꯣ ꯖꯨꯄꯤꯇꯔꯁꯤꯅ ꯉꯥꯛꯊꯣꯛꯄꯤꯕ ꯍꯥꯏꯇꯥꯔꯦꯅꯦꯀꯣ, ꯑꯅꯝꯕꯗꯤ꯫ ꯑꯗꯨꯅꯁꯨ ꯑꯩꯈꯣꯏꯒꯤ ꯄ꯭ꯂꯥꯅꯦꯠ ꯑꯥꯔꯠꯁꯦ ꯍꯤꯡꯕ ꯉꯝꯖꯕꯅꯤ꯫ ꯁꯝꯅ ꯍꯥꯏꯔꯀꯥꯟꯗ ꯖꯨꯄꯤꯇꯔꯁꯤꯅ ꯑꯩꯈꯣꯏ ꯃꯌꯥꯝꯁꯤ ꯃꯄꯤ ꯃꯄꯥ ꯑꯣꯏꯔꯒ ꯂꯩꯖꯕꯅꯤ꯫ ꯖꯨꯄꯤꯇꯔꯁꯤꯅ ꯑꯩꯈꯣꯏꯒꯤ ꯂꯥꯏꯒꯤ ꯋꯥꯌꯦꯟꯗ ꯑꯩꯈꯣꯏꯒꯤ ꯃꯌꯥꯝꯕꯨ, ꯄ꯭ꯂꯥꯅꯦꯠ ꯃꯌꯥꯝꯕꯨ ꯉꯥꯛꯄꯤꯔꯤꯕ ꯍꯥꯏꯀꯣ꯫ ꯑꯗꯨꯅ ꯑꯩꯈꯣꯏꯒꯤ ꯂꯥꯏꯒꯤ ꯋꯥꯌꯦꯟꯗꯅ ꯑꯣꯖꯥ ꯒꯨꯔꯨ ꯍꯥꯏꯇꯥꯔꯦꯅꯦꯀꯣ꯫ ꯏꯁꯝ ꯁꯝꯅ ꯍꯥꯏꯔꯀꯥꯟꯗ ꯑꯩꯈꯣꯏꯒꯤ ꯁꯣꯂꯔ ꯁꯤꯁꯇꯦꯝ ꯑꯁꯤꯒꯤ ꯄ꯭ꯂꯥꯅꯦꯠ ꯃꯌꯥꯝꯁꯤꯒꯤ ꯑꯦꯜꯗꯔ ꯑꯣꯏꯕ, ꯍꯦꯗ ꯑꯣꯏꯕ ꯖꯨꯄꯤꯇꯔꯅ ꯑꯇꯩ ꯄ꯭ꯂꯥꯅꯦꯠ ꯃꯌꯥꯝꯕꯨ ꯉꯥꯛꯄꯤ ꯁꯦꯟꯕꯤꯕ ꯑꯣꯏꯕ꯫ ꯑꯔꯥꯏꯕ ꯋꯥꯍꯩꯗ ꯍꯥꯏꯔꯒꯅ ꯑꯣꯖꯥ ꯒꯨꯔꯨ ꯑꯣꯏꯕꯅ ꯑꯩꯈꯣꯏꯒꯤ ꯅꯥꯛꯇ ꯆꯪꯉꯛꯄ ꯍꯥꯏꯇꯥꯔꯦꯅꯦꯀꯣ꯫ ꯑꯗꯨꯅ ꯑꯣꯖꯥ ꯒꯨꯔꯨꯅ ꯑꯩꯈꯣꯏ ꯅꯥꯛ ꯆꯪꯉꯛꯄꯅꯤꯅ ꯏꯅꯔꯖꯤꯁꯦ ꯌꯥꯝꯅ ꯀꯟꯕ ꯃꯇꯝ ꯑꯣꯏ꯫ ꯍꯤꯟꯗꯨ, ꯈ꯭ꯔꯤꯁꯇꯤꯌꯟ, ꯃꯨꯁꯂꯤꯝ, ꯃꯩꯇꯩ ꯏꯆꯤꯜ ꯏꯅꯥꯎꯁꯤꯡ ꯂꯣꯏꯅꯃꯛ ꯌꯥꯏ꯫ ꯇꯥꯏꯕꯪ ꯄꯥꯟꯕ ꯁꯦꯝꯕꯤꯔꯤꯕ ꯃꯄꯨꯗ ꯄꯨꯂꯞ ꯅꯤꯖꯍꯧꯁꯤ꯫ ꯑꯩꯈꯣꯏꯒꯤ ꯍꯤꯟꯗꯨ, ꯈ꯭ꯔꯤꯁꯇꯤꯌꯟ, ꯃꯨꯁꯂꯤꯝ, ꯖꯤꯁꯨ, ꯑꯜꯂꯥ, ꯀꯩꯀꯩ ꯂꯣꯏꯅꯃꯛ ꯌꯥꯏ꯫ ꯑꯗꯨꯒ ꯂꯥꯏꯅꯤꯡꯊꯧ ꯂꯩꯃꯔꯦꯜꯗ ꯆꯦꯡ ꯀꯥꯍꯧꯁꯤ꯫ ꯑꯣꯖꯥ ꯒꯨꯔꯨ ꯑꯣꯏꯕꯗ ꯗꯣꯅꯦꯁꯟ ꯇꯧꯁꯤ, ꯒꯤꯐ ꯄꯤꯁꯤ, ꯑꯣꯜ ꯑꯦꯖ ꯍꯣꯝ, ꯑꯍꯜ ꯂꯃꯟꯗ ꯗꯣꯅꯦꯁꯟ ꯇꯧꯁꯤ꯫ ꯁꯦꯝꯕꯤ ꯁꯥꯕꯤꯕ ꯑꯣꯏꯕ ꯑꯩꯈꯣꯏꯗ ꯃꯄꯨꯗ ꯑꯩꯈꯣꯏꯒꯤ ꯃꯍꯩ ꯆꯥꯎꯕ ꯑꯣꯏꯅꯕ ꯅꯤꯍꯧꯁꯤꯀꯣ꯫ ꯑꯗꯨꯗꯨꯅ ꯑꯩꯈꯣꯏꯒꯤ ꯈ꯭ꯔꯤꯁꯇꯤꯌꯥꯟꯒꯤꯅ ꯈ꯭ꯔꯤꯁꯇꯤꯌꯥꯟꯒꯤ, ꯍꯤꯟꯗꯨꯒꯤ, ꯃꯨꯁꯂꯤꯝꯒꯤ ꯂꯣꯏꯅꯃꯛ ꯇꯧꯍꯧꯁꯤ꯫ ꯃꯨꯁꯂꯤꯝꯒꯤ ꯑꯩꯈꯣꯏꯒꯤ ꯍꯧꯖꯤꯛ ꯏꯗꯀꯤ ꯃꯇꯝ ꯑꯣꯏꯕꯅꯤꯅ ꯃꯨꯁꯂꯤꯝ ꯏꯆꯤꯜ ꯏꯅꯥꯎꯁꯤꯡꯅꯁꯨ ꯄꯨꯂꯞ ꯌꯥꯏꯐ ꯊꯧꯖꯥꯜ ꯄꯤꯅꯕꯤꯕ ꯑꯣꯏꯁꯅꯨ ꯍꯥꯏꯅ ꯑꯩꯅ ꯑꯜꯂꯥꯍꯒꯤ ꯃꯐꯝꯗ ꯅꯤꯖꯔꯤ꯫ ꯑꯩꯈꯣꯏ ꯄꯨꯝꯅꯃꯛ ꯐꯕ ꯑꯣꯏꯃꯤꯟꯅꯁꯤ, ꯑꯗꯨꯒ ꯍꯦꯟꯅ ꯍꯦꯟꯅ ꯆꯥꯎꯈꯠꯄ, ꯆꯥꯍꯣꯡ ꯉꯥꯍꯣꯡꯕ ꯑꯣꯏꯃꯤꯟꯅꯁꯤ꯫ ꯑꯗꯨꯒ ꯑꯩꯈꯣꯏꯒꯤ ꯂꯥꯏꯅ ꯄꯥꯝꯗꯕ ꯈꯔ, ꯂꯥꯏꯅ ꯌꯥꯗꯕ ꯈꯔ, ꯑꯩꯈꯣꯏꯒꯤ ꯊꯛꯁꯤ ꯈꯥꯁꯤ ꯌꯥꯎꯗꯕ, ꯃꯤ ꯑꯃꯕꯨ ꯍꯟꯊꯅ ꯈꯟꯕ, ꯇꯟꯕ, ꯁꯨꯅꯤꯡꯗꯕꯀꯣ, ꯑꯩꯈꯣꯏꯒꯤ ꯃꯤꯒꯤ ꯊꯃꯣꯏ ꯀꯥꯏꯅꯕ ꯇꯧꯕ, ꯃꯤ ꯑꯃꯕꯨ ꯁꯥꯟꯅꯕꯤꯕ, ꯃꯤ ꯅꯣꯛꯅꯕ, ꯃꯤ ꯀꯔꯦꯝꯅꯕ, ꯅꯥꯄꯜ ꯀꯥꯕ, ꯃꯤ ꯁꯤꯡꯅꯕ, ꯃꯤ ꯎꯁꯤꯠꯇꯕꯁꯦ ꯁꯤ ꯌꯥꯗꯦ꯫ ꯂꯥꯏꯅ ꯍꯥꯏ, ꯅꯣꯜꯂꯨꯛꯄꯁꯤꯅ ꯈ꯭ꯋꯥꯏꯗꯒꯤ ꯑꯊꯣꯏꯕꯅꯤ ꯍꯥꯏꯀꯣ꯫ ꯑꯗꯨꯅ ꯁꯤ ꯇꯧꯃꯤꯟꯅꯁꯤ, ꯍꯦꯟꯅ ꯍꯦꯟꯅ ꯐꯕ ꯑꯣꯏꯃꯤꯟꯅꯁꯤꯀꯣ꯫ ꯍꯦꯟꯅ ꯅꯤꯍꯧꯁꯤꯀꯣ꯫ ꯑꯗꯨꯗꯒꯤꯗꯤ ꯑꯩꯈꯣꯏꯒꯤ ꯇꯥꯏꯕꯪꯄꯥꯟꯕ ꯁꯦꯝꯕꯤꯔꯤꯕ ꯃꯄꯨ ꯍꯥꯏꯔꯒ ꯆꯦ ꯑꯃ ꯂꯧꯕꯤꯔꯣ, ꯑꯗꯨꯗ ꯏꯕꯤꯔꯣ꯫ ꯑꯩꯈꯣꯏꯒꯤ ꯃꯄꯨ ꯍꯥꯏꯔꯣ, ꯖꯤꯖꯁꯄꯨ ꯍꯥꯏꯔꯣ, ꯑꯜꯂꯥꯕꯨ ꯍꯥꯏꯔꯣ, ꯂꯥꯏꯅꯤꯡꯊꯧꯕꯨ ꯍꯥꯏꯔꯣ, ꯕꯨꯙꯕꯨ ꯍꯥꯏꯔꯣ, ꯑꯩꯒꯤ ꯑꯋꯥꯕ ꯀꯣꯛꯆꯔꯒꯦ, ꯉꯝꯍꯟꯕꯤꯌꯨ, ꯑꯩ ꯍꯣꯠꯅꯕ ꯃꯥꯏ ꯄꯥꯛꯆꯔꯒꯦ꯫ ꯑꯣꯏꯔꯣꯏꯗꯕ ꯋꯥ ꯇꯧꯁꯤꯀꯣ, ꯀꯔꯣꯔ 2 ꯐꯥꯎꯖꯒꯦ, ꯑꯩ ꯅꯨꯄꯤ ꯑꯥꯏꯁꯣꯔꯤꯌꯥ ꯔꯥꯏ ꯄꯥꯝꯃꯤ, ꯑꯩ ꯇꯣꯝꯕꯤ ꯄꯥꯝꯃꯤ, ꯆꯥꯎꯕꯤ ꯄꯥꯝꯃꯤ ꯇꯧꯔꯣꯏꯁꯤꯀꯣ꯫ ꯑꯗꯨꯗꯤ ꯂꯥꯏꯅ ꯌꯥꯗꯦꯀꯣ꯫ ꯑꯩꯅ ꯍꯣꯠꯅꯕꯁꯤꯗ ꯃꯥꯏ ꯄꯥꯛꯆꯔꯒꯦ, ꯑꯩ ꯇꯧꯖꯕꯁꯤꯗ ꯃꯍꯩ ꯌꯥꯟꯍꯟꯕꯤꯌꯨ꯫ ꯏꯔꯝꯗ꯭ꯔꯒ ꯑꯦꯛꯖꯥꯝ ꯄꯥꯁ ꯇꯧ, ꯑꯗꯨꯗꯤ ꯌꯥꯗꯦꯀꯣ꯫ ꯑꯩ IAS ꯐꯥꯎꯖꯔꯒꯦ, ꯅꯤꯔꯨꯅꯨꯀꯣ, ꯀꯩꯅꯣ, ꯏꯔꯝꯗ꯭ꯔꯒꯗꯤ ꯌꯥꯔꯣꯏꯀꯣ꯫ ꯑꯩ ꯑꯅꯥꯕꯁꯦ ꯀꯣꯛꯆꯔꯒꯦ, ꯌꯨ ꯇꯞꯇꯥꯏ ꯊꯛꯆꯜꯂꯒ ꯑꯅꯥꯕ ꯀꯣꯛꯆꯔꯒꯦ ꯍꯥꯏꯕꯗꯤ ꯌꯥꯔꯣꯏꯀꯣ꯫ ꯌꯥꯏꯐꯔꯦ ꯍꯥꯏꯔꯁꯨ, ꯑꯜꯂꯥꯍꯨ ꯑꯛꯕꯔ ꯍꯥꯏꯔꯁꯨ, ꯑꯃꯦꯟꯕꯨ ꯍꯥꯏꯔꯒꯁꯨ, ꯍꯥꯏꯅꯤꯡꯕ ꯍꯥꯏꯔꯣ, ꯏꯖꯔꯣ꯫ ꯑꯗꯨꯝ ꯁꯤꯁꯦ ꯑꯗꯨꯝ ꯑꯐꯕ, ꯉꯁꯤꯗꯒꯤ ꯍꯧꯔꯒ ꯑꯗꯨꯝ ꯐꯔꯦ, ꯁꯒꯣꯜꯁꯦꯟꯁꯨ ꯐꯔꯦ, ꯏꯔꯥꯏꯁꯨ ꯐꯔꯦ, ꯑꯗꯨꯝ ꯉꯁꯤ ꯌꯥꯔꯦ, ꯍꯌꯦꯡ ꯌꯥꯔꯦ, ꯑꯗꯨꯝ ꯌꯥꯔꯦ꯫ ꯑꯗꯣ ꯑꯗꯨꯝ ꯁꯨꯃꯥꯡꯗ ꯃꯥꯡꯒꯣꯟꯗ ꯊꯣꯛꯑꯒꯀꯣ, ꯑꯌꯨꯛꯇ ꯅꯨꯡꯗꯥꯡꯗ ꯇꯥꯔꯁꯨ ꯁꯨꯝ ꯊꯣꯛꯑꯒꯅꯦ, ꯏꯔꯣ꯫ ꯑꯗꯣ ꯑꯩ ꯂꯣꯝꯗ ꯁꯨꯃꯥꯏꯅ ꯊꯨꯞꯆꯜꯂꯣꯀꯣ, ꯑꯩ ꯂꯣꯝꯗ ꯊꯨꯞꯆꯜꯂꯣ, ꯂꯧꯁꯤꯟꯕꯤꯔꯝꯅꯤ ꯈꯜꯂꯒꯀꯣ, ꯃꯄꯨ ꯍꯥꯏꯔꯒꯅꯦ, ꯃꯩ ꯆꯨꯕꯤꯔꯣꯕꯀꯣ, ꯃꯄꯨꯗ ꯁꯤꯟꯅꯈꯤꯗꯣꯏꯅꯦꯕ꯫ ꯑꯩ ꯀꯝꯕꯤ ꯑꯃ ꯂꯧꯔꯣꯕꯀꯣ, ꯑꯗꯨꯒ ꯄꯨꯂꯞꯁꯦ ꯁꯤꯁꯦ ꯇꯥꯏꯕꯪ ꯄꯥꯟꯕ ꯁꯦꯝꯕꯤꯕ ꯃꯄꯨ ꯍꯥꯏꯔ, ꯖꯤꯁꯨꯕꯨ ꯍꯥꯏꯔꯣ, ꯑꯜꯂꯥꯕꯨ ꯍꯥꯏꯔꯣ, ꯀꯩꯅꯣ, ꯍꯥꯏꯅꯤꯡꯕ ꯍꯥꯏꯔꯣꯕꯀꯣ, ꯑꯗꯨꯒ ꯂꯧꯁꯤꯟꯕꯤꯔꯣ ꯍꯥꯏꯔꯒꯅꯦ, ꯁꯨꯃꯥꯏꯅ ꯇꯧꯔꯒ ꯑꯗꯨꯝ ꯑꯩꯈꯣꯏꯒꯤ ꯃꯄꯨ ꯃꯉꯣꯟꯗꯅꯦ, ꯍꯥꯏꯗꯤ ꯃꯊꯛꯇꯅꯦ, ꯑꯣꯟꯁꯤꯜꯂꯒ ꯐꯨ ꯂꯥꯎꯅ ꯀꯥꯝꯕꯤꯈ꯭ꯔꯣꯕ, ꯑꯩ ꯂꯧꯁꯤꯟꯖꯔꯦ, ꯂꯧꯔꯦ ꯍꯥꯏꯕꯗꯣ ꯈꯜꯂꯒ ꯁꯤꯁꯦ ꯇꯧꯁꯤꯀꯣ꯫ ꯑꯗꯨ